ꯑꯩꯈꯣꯏꯅ ꯃꯤꯆꯝꯅꯤ, ꯁꯤꯚꯤꯂꯤꯌꯥꯟꯅꯤ, ꯑꯗꯨꯅꯤ ꯑꯗꯥꯅꯤ ꯍꯥꯏꯕꯁꯤꯗꯤ ꯂꯣ ꯑꯣꯐ the ꯀꯟꯇ꯭ꯔꯤꯅ ꯍꯥꯏꯒꯗꯕꯅꯤ꯫ ꯑꯗꯨꯒ then law of the ꯀꯟꯇ꯭ꯔꯤꯗꯨꯅ ꯃꯗꯨꯒꯤ ꯄꯣꯠꯇꯨ ꯃꯔꯥꯜ ꯂꯩꯔꯦ, ꯃꯥ ꯁ꯭ꯇꯦꯠꯀꯤ ꯑꯒꯦꯟꯁꯇ, ꯁ꯭ꯇꯦꯠꯀꯤ ꯂꯩꯔꯤꯕ ꯑꯦꯛꯖꯤꯁꯇꯤꯡ ꯁ꯭ꯇꯥꯕ꯭ꯂꯤꯁ ꯂꯣ ꯑꯗꯨꯒꯤ ꯃꯥꯌꯣꯛꯇ ꯃꯥꯅ ꯊꯕꯛ ꯇꯧꯔꯦ ꯍꯥꯏꯕꯁꯦ, ꯃꯁꯤ ꯇꯧꯏ ꯅꯠꯇ꯭ꯔꯒ ꯇꯧꯗꯦ ꯍꯥꯏꯕ ꯊꯤꯖꯤꯟꯅꯕꯒꯤ ꯔꯥꯏꯠꯁꯦ ꯁ꯭ꯇꯦꯠꯇ ꯑꯦꯀꯥꯎꯟꯇꯦꯕꯜ ꯑꯣꯏꯕ ꯍꯥꯏꯁꯦ ꯁ꯭ꯇꯦꯠꯀꯤ ꯃꯦꯁꯤꯅꯔꯤ ꯃꯌꯥꯝꯁꯤꯒꯤ ꯔꯦꯁꯄꯣꯟꯁꯤꯕꯤꯂꯤꯇꯤꯅꯦ꯫ ꯑꯗꯨꯅ ꯑꯩꯅ ꯃꯤꯆꯝꯅꯤ ꯍꯦꯛꯇ ꯍꯥꯏꯕ ꯌꯥꯔꯣꯏ, ꯃꯥꯅ ꯃꯤꯆꯝꯅꯤ ꯍꯥꯏꯕ ꯌꯥꯔꯣꯏ, ꯃꯗꯨ ꯀꯣꯔꯠꯀꯤ ꯃꯃꯥꯡꯗ ꯑꯩ ꯃꯤꯆꯝꯅꯤ ꯍꯥꯏꯕꯒꯤ ꯃꯥ ꯄ꯭ꯔꯃꯥꯟ ꯄꯨꯊꯣꯛꯄ ꯇꯥꯏ꯫ ꯁꯝꯅ ꯍꯥꯏꯔꯕꯗ ꯑꯩꯁꯦ ꯍꯧꯖꯤꯛ ꯍꯦꯛꯇ ꯁ꯭ꯇꯦꯠꯅ, ꯄꯨꯂꯤꯁꯅ ꯅꯠꯇ꯭ꯔꯒ ꯑꯦꯅꯤ ꯁꯦꯀ꯭ꯌꯨꯔꯤꯇꯤ ꯑꯦꯖꯦꯟꯁꯤ ꯑꯃꯅ ꯍꯧꯖꯤꯛ ꯁꯤꯗꯩ ꯐꯥꯕ ꯌꯥꯏꯑꯕ, on suspicion or on suspicion ꯀꯣ꯫ ꯃꯗꯨꯒꯤ ꯀꯣꯖ ꯑꯃ ꯂꯩꯕ ꯃꯇꯝꯗꯨꯗ ꯑꯩꯁꯤ ꯐꯥꯕ ꯇꯥꯏ꯫ ꯑꯗꯨ 24 ꯑꯋꯥꯔꯒꯤ ꯃꯅꯨꯡꯗ ꯃꯥꯒꯤ ꯑꯥꯏꯟꯗ ꯂꯩꯖꯔꯦꯀꯣ, ꯅꯤꯌꯔꯦꯁ ꯄꯨꯂꯤꯁ ꯁ꯭ꯇꯦꯁꯟ ꯑꯃꯗ ꯅꯠꯇ꯭ꯔꯒ ꯂꯣ ꯀꯣꯔꯠ ꯑꯃꯗ ꯑꯩꯁꯤ ꯑꯦꯗꯃꯤꯠ ꯇꯧꯒꯗꯕꯅꯤ ꯍꯥꯏꯅ ꯃꯥꯒꯤ ꯑꯥꯏꯟꯒꯤ ꯄ꯭ꯔꯣꯁꯤꯗꯤꯡ ꯂꯩꯖꯔꯦ꯫ ꯑꯗꯨꯗꯒꯤꯗꯤ ꯃꯣꯏꯅ ꯄꯨꯂꯤꯁ ꯀꯁꯇꯗꯤ ꯔꯤꯃꯥꯟ ꯂꯧꯔꯅꯤ, ꯑꯗꯒꯤꯗꯤ ꯑꯦꯅꯤꯊꯤꯡ ꯋꯥꯠ ꯏꯚꯔ ꯀꯣ, ꯑꯥꯏꯟꯒꯤ ꯑꯣꯏꯕ ꯄ꯭ꯔꯣꯁꯤꯗꯤꯡ ꯇꯧꯐꯝ ꯊꯣꯛꯄ ꯃꯌꯥꯝꯁꯤꯡ ꯑꯗꯨꯗ ꯑꯩꯒꯤ ꯍꯥꯏꯅꯕꯒꯤ ꯍꯛꯁꯦ, ꯑꯩ ꯃꯤꯆꯝꯅꯤ ꯍꯥꯏꯅꯕꯒꯤ ꯍꯛꯁꯦ, ꯃꯗꯨꯒꯤ ꯃꯥꯏ ꯁ꯭ꯄꯦꯁ ꯂꯩꯌꯦꯕ꯫ ꯃꯗꯨꯗꯩꯗ ꯍꯥꯏꯗꯗꯅ ꯈꯕꯔꯗ ꯅꯨꯡꯕꯔꯗ ꯑꯦꯅꯤ ꯀꯩꯅꯣ ꯃꯥ ꯑꯣꯏꯔꯝꯕ ꯌꯥꯏ, ꯑꯣꯏꯔꯝꯗꯕ ꯌꯥꯏ, ꯑꯗꯨꯕꯨ ꯑꯦꯖꯦꯟꯁꯤꯁꯤꯡꯒꯤ ꯃꯥꯏꯀꯩꯗꯒꯤꯗꯤ ꯃꯥ ꯆꯤꯡꯅꯕꯅꯤ ꯅꯠꯇ꯭ꯔꯒ ꯆꯦꯟꯅꯕꯅꯤ, ꯑꯗꯨꯅꯤ ꯑꯗꯥꯅꯦꯅ ꯐꯥꯔꯦ꯫ ꯐꯥꯔꯤꯕ ꯄꯣꯠꯇꯣ ꯃꯥꯒꯤ ꯑꯣꯔꯒꯅꯥꯏꯖꯦꯁꯟ ꯑꯃꯅ ꯅꯠꯇ꯭ꯔꯒ ꯏꯃꯥꯅ ꯏꯄꯥꯅ ꯅꯠꯇ꯭ꯔꯒ ꯀꯩꯅꯣꯅ ꯃꯗꯨ ꯃꯤꯆꯝꯅꯤ ꯑꯗꯨꯅꯦꯅ ꯍꯥꯏꯕ ꯌꯥꯔꯣꯏ꯫ ꯄ꯭ꯔꯦꯁꯇ ꯀꯩꯗ ꯍꯥꯏꯕ, ꯃꯥꯅ ꯍꯥꯏꯔꯤꯕ ꯋꯥꯗꯣ ꯑꯗꯨꯅ ꯃꯥꯒꯤ ꯁꯦꯟꯇꯤꯃꯦꯟꯠꯀꯤ ꯋꯥꯅꯦꯕ꯫ ꯕꯠ ꯑꯁꯦꯡꯕ ꯑꯆꯨꯝꯕ ꯃꯤꯆꯝꯅꯤ, ꯃꯔꯥꯜ ꯂꯩꯇꯦ ꯍꯥꯏꯕꯁꯤꯗꯤ ꯄꯨꯊꯣꯛꯏꯕ ꯂꯩꯕꯥꯛꯀꯤ ꯂꯣ ꯑꯣꯐ the ꯀꯣꯔꯠꯇꯨꯅ ꯍꯥꯏꯒꯗꯧꯅꯦꯕ꯫ ꯑꯗꯨꯅ ꯍꯌꯦꯡ ꯑꯥꯏꯟꯒꯤ ꯑꯣꯏꯕ ꯑꯩꯅꯁꯨ ꯍꯥꯏꯕ ꯌꯥꯗꯦ, ꯃꯥꯅꯁꯨ ꯍꯥꯏꯕ ꯌꯥꯗꯦ, ꯑꯗꯨꯕꯨ ꯃꯥ ꯃꯤꯆꯝꯅꯤ ꯍꯥꯏꯖꯅꯕꯒꯤ ꯍꯛꯇꯤ, ꯅꯪ ꯑꯩꯈꯣꯏꯅ ꯁꯤꯔꯤꯕ ꯅꯔꯥꯟꯁꯦ ꯑꯁꯤ ꯑꯁꯤ ꯑꯁꯤꯅꯤ, ꯑꯗꯨꯅ ꯅꯪ ꯅꯁꯥꯁꯤꯗ ꯌꯥꯕ꯭ꯔꯥ ꯌꯥꯗꯕ꯭ꯔꯥ? ꯌꯥꯗꯦ ꯍꯥꯏꯔꯒ ꯅꯪ ꯌꯥꯗꯕꯒꯤ ꯃꯔꯝ ꯄꯤꯌꯨ, ꯑꯩꯈꯣꯏꯅ ꯄꯨꯊꯣꯛꯏ ꯄ꯭ꯔꯃꯥꯟ ꯅꯪ ꯌꯥꯎꯗꯦ ꯍꯥꯏꯕꯒꯤ ꯄ꯭ꯔꯃꯥꯟ ꯄꯤꯌꯨ ꯍꯥꯏꯔꯛꯑꯅꯦꯕꯀꯣ꯫ ꯑꯗꯨ ꯀꯥꯟꯗꯨꯗ ꯃꯥꯅ ꯀꯗꯥꯏꯗ ꯂꯤꯠꯂꯒ ꯆꯦꯟꯗꯣꯔꯤ? ꯆꯦꯜꯂꯒꯅ ꯃꯥꯅ ꯉꯝꯃꯒꯅ ꯃꯥ ꯃꯤꯆꯝ ꯑꯣꯏꯔꯦ, ꯉꯝꯗ꯭ꯔꯒꯅ ꯃꯥ ꯀꯜꯄ꯭ꯔꯤꯠ ꯑꯣꯏꯔꯦ, ꯃꯥ ꯑꯥꯏꯟꯒꯤ ꯃꯇꯨꯡ ꯏꯟꯅ ꯆꯩꯔꯥꯛ ꯐꯪꯉꯅꯤꯀꯣ꯫ ꯁꯤ ꯈꯛꯇꯅꯤ ꯂꯩꯔꯤꯕ ꯋꯥꯗꯤ꯫ ꯑꯗꯨꯗ ꯑꯩꯅ ꯍꯦꯛꯇ ꯑꯩꯒꯤ ꯁꯦꯟꯇꯤꯃꯦꯟꯇ, ꯑꯩꯒꯤ ꯃꯤ ꯑꯃꯅꯤ, ꯏꯆꯥꯅꯤ, ꯏꯅꯥꯎꯅꯤ, ꯑꯗꯨꯅꯤ ꯑꯗꯥꯅꯤ ꯍꯥꯏꯗꯅꯁꯨ, ꯏꯚꯟ ꯁꯦ ꯂꯥꯜꯍꯧꯂꯨꯞꯀꯤ ꯃꯤꯑꯣꯏ ꯑꯃ ꯐꯥꯔꯦ ꯍꯥꯏꯕꯗꯁꯨ, ꯂꯥꯜꯍꯧꯂꯨꯞꯇꯨꯅ ꯑꯩꯈꯣꯏꯒ ꯃꯔꯤ ꯂꯩꯅꯗꯦꯅ ꯁꯦꯡꯗꯣꯛꯑꯁꯨ, ꯃꯗꯨ ꯑꯗꯨꯝ ꯑꯥꯏꯟꯅ ꯆꯠꯅꯗꯦꯕꯀꯣ꯫ ꯑꯗꯨꯝ ꯐꯥꯔꯒ ꯃꯥꯏ ꯃꯊꯛꯇ ꯏꯟꯚꯦꯁꯇꯤꯒꯦꯁꯟ ꯇꯧꯏ, ꯂꯩꯔꯝꯗ꯭ꯔꯒ ꯊꯥꯗꯣꯛꯏ, ꯂꯩꯔꯝꯃꯒ ꯐꯥꯏ꯫ ꯁꯤꯅꯤ ꯂꯩꯔꯤꯕ ꯂꯣ ꯑꯣꯐ the country ꯍꯥꯏꯕꯁꯦ꯫ ꯑꯗꯨꯅ ꯂꯩꯔꯤꯕ ꯄꯣꯠꯁꯦ ꯑꯩꯈꯣꯏꯅ ꯔꯦꯁꯄꯣꯟꯁꯤꯕꯜ ꯁꯤꯇꯤꯖꯟ ꯑꯃ ꯑꯣꯏꯒꯦ ꯍꯥꯏꯇꯥꯔꯒꯗꯤ, ꯂꯩꯕꯥꯛꯁꯤꯒꯤ ꯃꯤꯌꯥꯝ ꯅꯥꯒꯔꯤꯛ ꯅꯠꯇ꯭ꯔꯒ ꯁꯤꯇꯤꯖꯟ ꯑꯃ ꯄꯨꯡ ꯔꯦꯁꯄꯣꯟꯁꯤꯕꯜ ꯑꯃ ꯑꯣꯏꯒꯦ ꯍꯥꯏꯇꯥꯔꯒꯗꯤ, ꯆꯠꯅꯔꯤꯕ ꯑꯦꯛꯖꯤꯁꯇꯤꯡ ꯂꯣꯗꯨꯗꯤ ꯑꯩꯅ ꯔꯦꯁꯄꯦꯛ ꯇꯧꯒꯗꯕꯅꯤ꯫ ꯑꯗꯨꯕꯨ ꯔꯦꯁꯄꯦꯛ ꯇꯧꯕꯒ ꯂꯣꯏꯅꯅ ꯑꯩꯉꯣꯟꯗ ꯂꯣꯗꯣ ꯐꯠꯇ꯭ꯔꯦꯅ ꯁꯦꯝꯗꯣꯛꯆꯅꯕꯒꯤ ꯍꯛ ꯑꯩꯉꯣꯟꯗ ꯂꯩꯌꯦꯕꯀꯣ꯫ ꯑꯗꯨ ꯁꯦꯝꯗꯣꯛꯇ꯭ꯔꯤꯐꯥꯎꯗꯤ ꯑꯩꯅ ꯉꯁꯥꯏꯒꯤ ꯂꯣꯗꯣ ꯑꯩꯅ ꯔꯦꯁꯄꯦꯛ ꯇꯧꯒꯗꯕꯅꯦꯕ꯫ ꯃꯁꯥꯏꯁꯤꯒꯤ ꯄꯣꯠꯁꯤꯅꯦꯕ ꯑꯩꯈꯣꯏꯒꯤ ꯀ꯭ꯔꯛꯁ ꯑꯣꯐ the problem, ꯂꯣꯒꯤ ꯀꯩꯅꯣꯁꯦ꯫ ꯑꯩꯈꯣꯏꯅ ꯍꯦꯛꯇ ꯂꯣꯗꯨ, ꯑꯩꯅ ꯆꯠꯅꯔꯤꯕ ꯂꯣꯗꯨ ꯑꯩꯅ ꯌꯥꯅꯤꯡꯗꯦ, ꯐꯠꯇꯦꯅ ꯍꯦꯛꯇ ꯀꯩꯅꯣ ꯇꯧꯕꯁꯨ ꯌꯥꯗꯦꯕ꯫ ꯆꯠꯅꯔꯤꯕ ꯂꯣꯗꯨ ꯁꯦꯝꯗꯣꯛꯅꯕꯒꯤ ꯍꯛ ꯑꯩꯉꯣꯟꯗ ꯂꯩ, ꯃꯗꯨꯒꯤꯗꯃꯛꯇ ꯔꯤꯚꯣꯜꯠ ꯇꯧꯕꯒꯤ, ꯉꯥꯡꯕꯒꯤ ꯅꯠꯇ꯭ꯔꯒ ꯑꯃ ꯇꯧꯕꯒꯤ ꯔꯥꯏꯠ ꯄꯨꯝꯅꯃꯛ ꯂꯩꯌꯦꯕꯀꯣ꯫ ꯑꯗꯨ ꯂꯩ ꯍꯥꯏꯗꯅꯁꯨ ꯆꯠꯅꯔꯤꯐꯥꯎꯗꯤ ꯑꯩꯅ ꯂꯣꯗꯨ ꯑꯣꯕꯦ ꯇꯧꯒꯗꯕꯅꯦꯕ꯫ ꯑꯗꯨꯅ ꯂꯩꯔꯤꯕ ꯏꯁꯇꯥꯕ꯭ꯂꯤꯁ ꯂꯣꯗꯨꯕꯨ ꯑꯣꯕꯦ ꯇꯧꯔꯀꯥꯟꯗ ꯑꯩꯅ ꯍꯦꯛꯇ ꯃꯤꯁꯝꯅꯤ, ꯑꯗꯨꯅꯤ, ꯑꯗꯥꯅꯤ ꯀꯣꯏꯂꯥꯎ ꯂꯥꯎꯕꯅ ꯀꯩꯁꯨ ꯀꯥꯟꯅꯔꯣꯏ꯫ ꯑꯥꯏꯟꯅ ꯑꯗꯨꯝ ꯊꯣꯛꯂꯛꯀꯅꯤ꯫ ꯊꯣꯛꯂꯛꯑꯀꯥꯟꯗꯨꯗꯩꯗ ꯃꯥꯒꯤ ꯃꯤꯁꯝꯅꯤ ꯍꯥꯏꯅꯕꯒꯤ ꯁ꯭ꯄꯦꯁ ꯑꯃ ꯂꯩꯔꯤꯕ ꯄꯣꯠꯇꯨꯗ ꯃꯥꯅ ꯃꯤꯁꯝꯅꯤ ꯍꯥꯏꯔꯒꯗꯤ ꯃꯗꯨꯒꯤ ꯑꯣꯄꯣꯔꯆꯨꯅꯤꯇꯤꯗꯨ ꯂꯧꯕꯤꯌꯨ ꯀꯣ꯫ ꯑꯗꯨꯒ ꯃꯥ ꯑꯥꯏꯟꯗꯨꯗꯩꯗ ꯃꯥ ꯃꯤꯁꯝꯅꯦꯅ ꯄ꯭ꯔꯃꯥꯟ ꯇꯧꯅꯕ ꯍꯣꯠꯅꯕꯤꯌꯨ, ꯅꯠꯇ꯭ꯔꯒꯗꯤ ꯃꯥ ꯑꯗꯨꯝ ꯆꯩꯔꯥꯛ ꯐꯪꯒꯅꯤ꯫ ꯁꯤ ꯈꯛꯇꯅꯦ ꯑꯩꯅ ꯊꯝꯅꯤꯡꯉꯤꯁꯦ꯫ ꯍꯣꯏ꯫ ꯍꯥꯏꯗꯤ ꯍꯧꯖꯤꯛꯀꯤ ꯃꯤꯁꯝꯅꯤ ꯍꯥꯏꯔꯤꯕ ꯃꯍꯥꯛ ꯐꯥꯔꯕ ꯃꯇꯨꯡꯗ ꯑꯅꯤꯁꯨꯕ ꯃꯤꯑꯣꯏ ꯑꯃꯁꯨ ꯐꯥꯔꯦ ꯍꯥꯏꯕ ꯇꯥꯔꯦ, ꯑꯣꯖꯥ꯫ ꯑꯩꯈꯣꯏꯒꯤ ꯊꯥꯡꯂꯤꯌꯥꯟ ꯂꯥꯜ ꯃꯥꯔ ꯑꯦꯂꯥꯏꯁ ꯕꯣꯌꯥ ꯑꯃꯗꯤ ꯂꯥꯟ ꯔꯣꯁꯪ ꯃꯥꯔ ꯑꯦꯂꯥꯏꯁ ꯔꯣꯁꯪ ꯍꯥꯏꯔꯤꯕ ꯃꯤꯑꯣꯏ ꯑꯅꯤꯁꯤ ꯍꯧꯖꯤꯛ ꯐꯥꯎꯒꯤ ꯑꯣꯏꯅ ꯐꯥꯔꯦ꯫ ꯑꯗꯨꯅ ꯑꯩꯈꯣꯏꯒꯤ ꯃꯍꯥꯛ ꯐꯥꯔ ꯃꯇꯨꯡꯗ ꯑꯩꯈꯣꯏꯒꯤ ꯃꯈꯥ ꯇꯥꯕ ꯑꯣꯏꯅ ꯐꯥꯔꯛꯂꯤꯕ ꯑꯁꯤꯅꯗꯤ ꯃꯈꯣꯏꯁꯤ ꯆꯦꯟꯅꯔꯝꯂꯣꯏ ꯍꯥꯏꯕꯁꯤ ꯀꯗꯥꯏ ꯐꯥꯎꯕ ꯊꯥꯖꯅꯤꯡꯉꯥꯏ ꯑꯣꯏꯕꯒꯦ ꯍꯥꯏꯕ? ꯀꯩꯅꯣꯅꯦ, ꯁꯤꯗ ꯅꯠꯇꯦ, ꯌꯥꯝ ꯐꯥꯔꯛꯈꯤꯅꯤ꯫ ꯍꯣꯏ, ꯑꯣꯖꯥ꯫ ꯍꯥꯏꯗꯤ ꯃꯣꯏꯒꯤ ꯃꯆꯤꯟꯗꯒꯤ ꯍꯪꯉꯀꯥꯟꯗ ꯏꯟꯚꯦꯁꯇꯤꯒꯦꯁꯟ ꯂꯤꯠ ꯂꯥꯛ ꯌꯥꯕꯖꯥꯠ ꯅꯠꯇꯦ꯫ ꯍꯣꯏ, ꯑꯣꯖꯥ꯫ ꯑꯃꯅ ꯑꯃꯅ ꯁ꯭ꯋꯥꯏꯗ ꯃꯤꯆꯝꯅꯤ, ꯑꯗꯨꯅꯤ ꯑꯗꯥꯅꯤ ꯍꯥꯏꯕꯗꯨꯅ ꯋꯥ ꯑꯃꯅꯦꯕꯀꯣ꯫ ꯍꯣꯏ, ꯑꯣꯖꯥ꯫ ꯁꯤꯗ ꯅꯠꯇꯦ, ꯌꯥꯝ ꯐꯥꯔꯛꯈꯤꯅꯤ꯫ ꯑꯁꯦꯡꯕ ꯊꯕꯛ ꯃꯣꯏꯅ ꯆꯞ ꯆꯥꯅ ꯂꯧꯈꯠꯂꯛꯑꯗꯤꯀꯣ꯫ ꯍꯣꯏ, ꯑꯣꯖꯥ꯫ ꯅꯠꯇ꯭ꯔꯕꯤꯗ ꯑꯦꯖꯦꯟꯁꯤꯁꯤꯡꯁꯨ ꯐꯦꯁ ꯁꯦꯚꯤꯡꯒꯤ ꯑꯣꯏꯅ ꯀꯩꯒꯨꯝꯕ ꯈꯔ ꯇꯧꯅꯕꯒꯤ, ꯃꯥ ꯑꯗꯨ ꯇꯧꯔꯤꯑꯅ ꯍꯥꯏꯕ ꯎꯠꯅꯕꯒꯤ ꯑꯣꯏꯔꯝꯃꯒꯗꯤ ꯈꯪꯗ꯭ꯔꯦ꯫ ꯅꯠꯇꯕꯗ ꯑꯁꯦꯡꯕ ꯊꯕꯛ, ꯂꯩꯕꯥꯛꯀꯤ ꯑꯣꯏꯕ ꯑꯥꯏꯟꯒꯤ ꯃꯇꯨꯡ ꯏꯟꯅ ꯊꯕꯛ ꯇꯧꯒꯦꯅ ꯑꯦꯖꯦꯟꯁꯤꯅ ꯈꯜꯂꯒꯗꯤ, ꯃꯣꯏ ꯑꯗꯨꯝ ꯁꯤꯗ ꯅꯠꯇꯦ, ꯌꯥꯝ ꯐꯥꯔꯛꯈꯤꯅꯤ꯫ ꯑꯗꯣ ꯀꯩꯁꯨ ꯋꯥꯅꯤꯡꯉꯥꯏ ꯂꯩꯇꯦ ꯁꯤꯒꯤ ꯄꯣꯠꯁꯦ꯫ ꯍꯣꯏ, ꯑꯣꯖꯥ꯫ ꯑꯗꯨꯒ